ꯏꯪ 2021ꯒꯤ ꯖꯨꯂꯥꯏ ꯐꯥꯎꯕꯗ ꯃꯤ ꯀꯣꯇꯤ 25 ꯔꯣꯝꯗ ꯀꯣꯚꯤꯗ-19ꯒꯤ ꯍꯤꯗꯥꯛ ꯐꯪꯍꯟꯒꯅꯤ, ꯍꯦꯜꯊ ꯃꯤꯅꯤꯁꯇꯔ꯫ ꯃꯊꯪ ꯆꯍꯤꯒꯤ ꯖꯨꯂꯥꯏ ꯐꯥꯎꯕꯗ ꯂꯩꯕꯥꯛ ꯑꯁꯤꯒꯤ ꯃꯤ ꯀꯣꯇꯤ 20ꯗꯒꯤꯅ 25 ꯐꯥꯎꯕꯗ ꯀꯣꯚꯤꯗ-19ꯒꯤ ꯍꯤꯗꯥꯛ ꯗꯣꯁ ꯀꯣꯇꯤ 40ꯗꯒꯤ 50 ꯔꯣꯝ ꯐꯪꯍꯟꯅꯕ ꯁꯦꯟꯇꯔꯅ ꯄꯥꯔꯤ꯫ ꯃꯁꯤꯒꯤ ꯃꯊꯛꯇ ꯁ꯭ꯇꯦꯠ ꯑꯁꯤꯗ ꯄ꯭ꯔꯥꯏꯌꯣꯔꯤꯇꯤ ꯑꯣꯏꯕ ꯁꯣꯂꯨꯁꯟ ꯀꯥꯡꯂꯨꯞ ꯈꯪꯗꯣꯛꯂꯒ ꯆꯍꯤ ꯑꯁꯤꯒꯤ ꯑꯣꯛꯇꯣꯕꯔ ꯊꯥ ꯂꯣꯏꯁꯤꯜꯂꯛꯄ ꯐꯥꯎꯕꯒꯤ ꯃꯅꯨꯡꯗ ꯄꯤꯈꯠꯂꯛꯅꯕ ꯐꯣꯔꯃꯦꯠ ꯑꯃ ꯁꯦꯝꯂꯦ ꯍꯥꯏꯅ ꯌꯨꯅꯤꯌꯟ ꯍꯦꯜꯊ ꯃꯤꯅꯤꯁꯇꯔ ꯗꯥꯛꯇꯔ ꯍꯔꯁ ꯕꯔꯙꯟꯅ ꯐꯣꯡꯗꯣꯛꯈ꯭ꯔꯦ꯫ ꯗꯥꯛꯇꯔ ꯍꯔꯁ ꯕꯔꯙꯟꯅ ꯍꯥꯏꯈꯤ, ꯍꯤꯗꯥꯛ ꯑꯁꯤ ꯀꯣꯚꯤꯗ-19ꯕꯨ ꯂꯥꯟꯊꯦꯡꯅꯕꯗ ꯃꯥꯡꯖꯤꯟ ꯊꯥꯔꯤꯕ ꯍꯦꯜꯊ ꯋꯥꯔꯀꯔꯁꯤꯡꯗ ꯑꯍꯥꯟꯕ ꯈꯨꯗꯣꯡꯆꯥꯕ ꯄꯤꯒꯅꯤ꯫ ꯃꯍꯥꯛꯀꯤ ꯁꯟꯗꯦ ꯁꯝꯕꯥꯗ ꯄ꯭ꯂꯦꯠꯐꯣꯔꯝꯗ ꯗꯥꯛꯇꯔ ꯕꯔꯙꯟꯅ ꯃꯍꯥꯛꯀꯤ ꯁꯣꯁꯤꯌꯦꯜ ꯃꯦꯗꯤꯌꯥ ꯐꯣꯂꯣꯋꯔꯁꯤꯡꯗ ꯍꯥꯏ, ꯐ꯭ꯔꯟꯠꯂꯥꯏꯟ ꯋꯥꯔꯀꯔꯁꯤꯡꯒꯤ ꯂꯤꯁꯇ ꯒꯣꯚꯔꯟꯃꯦꯟꯠ ꯑꯃꯁꯨꯡ ꯂꯅꯥꯏ ꯍꯣꯁꯄꯤꯇꯥꯜꯁꯤꯡꯗ ꯊꯕꯛ ꯇꯧꯔꯤꯕ doctor, nurse, paramedics, sanitary staff, ASHA worker, surveillance officer ꯑꯃꯁꯨꯡ ꯀꯣꯚꯤꯗ-19 ꯑꯅꯥꯕ ꯊꯤꯕ, ꯂꯥꯌꯦꯡꯕ ꯑꯃꯁꯨꯡ ꯇꯦꯁ ꯇꯧꯕꯗ ꯌꯥꯎꯔꯤꯕ ꯁ꯭ꯇꯥꯐꯁꯤꯡꯁꯨ ꯌꯥꯎꯒꯅꯤ꯫ ꯑꯦꯛꯁꯔꯁꯥꯏꯖ ꯑꯁꯤ ꯆꯍꯤ ꯑꯁꯤꯒꯤ ꯑꯣꯛꯇꯣꯕꯔ ꯂꯣꯏꯁꯤꯜꯂꯛꯄ ꯐꯥꯎꯕꯗ ꯂꯣꯏꯁꯤꯟꯅꯕ ꯄꯥꯟꯗꯝ ꯊꯝꯂꯤ꯫ ꯃꯁꯤꯒꯤꯗꯃꯛꯇ ꯁ꯭ꯇꯦꯠꯁꯤꯡꯗ ꯑꯀꯟꯕ ꯄꯥꯎꯇꯥꯛ ꯄꯤꯗꯨꯅ ꯀꯣꯜꯗ ꯁ꯭ꯇꯣꯔꯦꯖꯀꯤ ꯈꯨꯗꯣꯡꯆꯥꯕ ꯑꯃꯗꯤ ꯕ꯭ꯂꯣꯛꯀꯤ ꯊꯥꯛꯇ ꯃꯁꯤꯒ ꯃꯔꯤ ꯂꯩꯅꯕ ꯏꯟꯐ꯭ꯔꯥꯁ꯭ꯇ꯭ꯔꯛꯆꯔꯁꯤꯡꯒꯤ ꯑꯀꯨꯞꯄ ꯃꯔꯣꯜ ꯁꯦꯟꯇꯔꯗ ꯄꯤꯈꯠꯂꯛꯅꯕ ꯈꯪꯍꯟꯈ꯭ꯔꯦ꯫ ꯍ꯭ꯌꯨꯃꯦꯟ ꯔꯤꯁꯣꯔꯁ, ꯇ꯭ꯔꯦꯅꯤꯡ, ꯁꯨꯄꯔꯚꯤꯖꯟ ꯑꯃꯁꯨꯡ ꯑꯇꯩ ꯍꯤꯔꯝꯁꯤꯡ ꯄꯥꯛ ꯁꯟꯅ ꯄꯥꯏꯈꯠꯅꯕ ꯁꯦꯟꯇꯔꯅ ꯑꯀꯟꯕ ꯊꯧꯔꯥꯡ ꯂꯧꯈꯠꯂꯤ꯫ ꯃꯁꯤꯅ ꯆꯥꯎꯔꯥꯛꯅ ꯃꯤ ꯀꯣꯇꯤ 20ꯗꯒꯤ 25 ꯔꯣꯝꯗ ꯍꯤꯗꯥꯛ ꯗꯣꯁ ꯃꯤꯂꯤꯌꯟ 400ꯗꯒꯤ 500 ꯐꯪꯍꯟꯅꯕ ꯍꯣꯠꯅꯔꯤ꯫ ꯄ꯭ꯂꯥꯟ ꯑꯁꯤꯒꯤ ꯑꯔꯣꯏꯕ ꯋꯥꯔꯦꯞ ꯂꯧꯗ꯭ꯔꯤꯉꯩꯗ ꯀꯣꯚꯤꯗ-19 ꯃꯍꯤꯛ ꯑꯁꯤꯒꯤ ꯏꯝꯃ꯭ꯌꯨꯅꯤꯇꯤ ꯗꯦꯇꯥꯗ ꯒꯣꯚꯔꯟꯃꯦꯟꯠꯅ ꯑꯀꯟꯕ ꯃꯤꯠꯌꯦꯡ ꯊꯝꯂꯤ꯫ ꯍꯤꯗꯥꯛ ꯑꯁꯤ ꯍꯦꯛ ꯊꯧꯔꯥꯡ ꯂꯣꯏꯕꯒ ꯃꯁꯤꯕꯨ ꯆꯥꯡ ꯃꯥꯟꯅꯅ ꯐꯪꯍꯟꯅꯕ ꯑꯀꯟꯕ ꯊꯕꯛ ꯂꯧꯈꯠꯂꯤ꯫ ꯒꯣꯚꯔꯟꯃꯦꯟꯠꯀꯤ ꯑꯍꯥꯟꯕ ꯊꯕꯛꯇꯤ ꯍꯤꯗꯥꯛ ꯑꯁꯤꯕꯨ ꯃꯇꯧ ꯀꯔꯝꯅ ꯂꯩꯕꯥꯛ ꯑꯁꯤꯒꯤ ꯃꯤꯌꯥꯝ ꯈꯨꯗꯤꯡꯃꯛꯇ ꯐꯪꯍꯟꯒꯗꯒꯦ ꯍꯥꯏꯕꯁꯤꯅꯤ꯫ ꯃꯁꯤꯒꯤꯗꯃꯛꯇ ꯅꯤꯇꯤ ꯑꯥꯌꯣꯒ ꯃꯦꯝꯕꯔ ꯗꯥꯛꯇꯔ V.K. ꯄꯣꯜꯅ ꯆꯦꯌꯔꯃꯦꯟ ꯑꯣꯏꯕ ꯍꯥꯏ ꯂꯦꯚꯦꯜ ꯀꯃꯤꯇꯤ ꯑꯃ ꯁꯦꯝꯗꯨꯅ ꯃꯊꯧ ꯇꯥꯕ ꯊꯕꯛ ꯊꯧꯔꯝꯁꯤꯡ ꯌꯦꯡꯁꯤꯜꯂꯤ ꯍꯥꯏꯅ ꯃꯤꯅꯤꯁꯇꯔꯅ ꯐꯣꯡꯗꯣꯛꯈꯤ꯫ ꯌꯨꯅꯤꯌꯟ ꯍꯦꯜꯊ ꯃꯤꯅꯤꯁꯇꯔꯅ ꯃꯈꯥ ꯇꯥꯅ ꯍꯥꯏꯈꯤ, ꯂꯩꯕꯥꯛꯁꯤꯗ ꯍꯤꯗꯥꯛ ꯑꯁꯤ ꯃꯇꯝ ꯆꯥꯅ ꯐꯪꯍꯟꯅꯕ ꯃꯁꯤꯕꯨ ꯄꯨꯊꯣꯛꯂꯤꯕꯁꯤꯡꯅ ꯄꯤꯔꯛꯂꯤꯕ ꯊꯥꯖꯕ ꯑꯃꯗꯤ ꯃꯁꯤꯕꯨ ꯃꯇꯧ ꯀꯔꯝꯅ ꯁꯄ꯭ꯂꯥꯏ ꯇꯧꯒꯗꯒꯦ ꯍꯥꯏꯕꯅꯆꯤꯡꯕꯒꯤ ꯃꯇꯥꯡꯗ ꯀꯃꯤꯇꯤ ꯑꯁꯤꯅ ꯊꯕꯛ ꯇꯧꯔꯤ꯫ ꯃꯁꯤ ꯍꯧꯖꯤꯛ ꯄ꯭ꯔꯣꯁꯦꯁꯇ ꯂꯩꯔꯤꯕ ꯊꯕꯛꯅꯤ꯫ ꯍꯤꯗꯥꯛ ꯑꯁꯤꯕꯨ ꯍꯦꯛ ꯁꯦꯝꯕ ꯂꯣꯏꯕꯒ ꯊꯨꯅ ꯌꯥꯡꯅ ꯏꯝꯃꯨꯅꯥꯏꯖꯦꯁꯟ ꯄ꯭ꯔꯣꯒ꯭ꯔꯥꯝ ꯄꯥꯏꯈꯠꯅꯕ ꯊꯧꯔꯥꯡ ꯇꯧꯔꯦ꯫ ꯍꯤꯗꯥꯛ ꯑꯁꯤ ꯂꯥꯟꯅ ꯁꯤꯖꯤꯟꯅꯗꯅꯕ ꯑꯃꯗꯤ ꯕ꯭ꯂꯦꯛ ꯃꯥꯔꯀꯦꯇꯤꯡ ꯇꯧꯍꯟꯗꯅꯕ ꯍꯥꯟꯅꯅ ꯌꯥꯊꯣꯛꯈ꯭ꯔꯕ ꯄ꯭ꯔꯥꯏꯌꯣꯔꯤꯇꯤ ꯑꯃꯗꯤ ꯄ꯭ꯔꯣꯒ꯭ꯔꯥꯝꯒꯤ ꯃꯈꯥꯗ ꯌꯦꯟꯊꯣꯛꯀꯅꯤ꯫ ꯃꯁꯤꯗ ꯑꯁꯣꯏꯕ ꯑꯔꯥꯟꯕ ꯂꯩꯇꯅꯕ ꯃꯄꯨꯡ ꯐꯥꯕ ꯄ꯭ꯔꯣꯁꯦꯁ ꯑꯁꯤꯒꯤ ꯑꯀꯨꯞꯄ ꯃꯔꯣꯜꯁꯤꯡ ꯂꯥꯛꯂꯤꯕ ꯊꯥ ꯑꯃ ꯑꯁꯤꯗ ꯃꯤꯌꯥꯝꯗ ꯈꯪꯍꯜꯂꯒꯅꯤ꯫ ꯍꯤꯗꯥꯛ ꯑꯁꯤ ꯐꯪꯍꯟꯕ ꯃꯇꯝꯗ ꯍꯦꯜꯊ ꯀꯦꯌꯔ ꯋꯥꯔꯀꯔ, ꯑꯍꯜ ꯑꯣꯏꯔꯕꯁꯤꯡ ꯑꯃꯁꯨꯡ ꯃꯁꯥꯒꯤ ꯑꯅꯥꯕ ꯂꯩꯕꯁꯤꯡ ꯍꯥꯟꯅ ꯈꯨꯗꯣꯡꯆꯥꯕ ꯄꯤꯕꯒꯤ ꯑꯄꯥꯝꯕꯁꯨ ꯍꯦꯜꯊ ꯃꯤꯅꯤꯁꯇꯔꯅ ꯐꯣꯡꯗꯣꯛꯈꯤ꯫ ꯔꯁꯤꯌꯥꯒꯤ ꯁ꯭ꯄꯨꯇꯅꯤꯛ 5 ꯍꯤꯗꯥꯛꯀꯤ ꯑꯍꯨꯝꯁꯨꯕ ꯐꯦꯖꯀꯤ ꯇ꯭ꯔꯥꯌꯦꯜꯒꯤ ꯃꯇꯥꯡꯗ ꯍꯪꯕ ꯋꯥꯍꯪꯒꯤ ꯄꯥꯎꯈꯨꯝ ꯄꯤꯔꯗꯨꯅ, ꯍꯧꯖꯤꯛ ꯐꯥꯎꯕꯒꯤ ꯑꯣꯏꯅ ꯆꯞ ꯆꯥꯕ ꯐꯤꯔꯦꯞ ꯂꯧꯕ ꯂꯩꯇ꯭ꯔꯤ, ꯍꯧꯖꯤꯛꯁꯨ ꯈꯟꯅꯔꯤ꯫ ꯏꯟꯗꯤꯌꯥꯒꯤ ꯃꯄꯥꯟꯗ ꯄꯨꯊꯣꯛꯂꯤꯕ ꯍꯤꯗꯥꯛ ꯈꯨꯗꯤꯡꯃꯛꯀꯤ ꯀ꯭ꯂꯤꯅꯤꯀꯦꯜ ꯇ꯭ꯔꯥꯌꯦꯜꯒꯤ ꯏꯝꯃꯨꯅꯣꯖꯦꯅꯤꯛ ꯑꯃꯁꯨꯡ ꯀꯥꯟꯅꯕꯁꯤꯡ ꯑꯗꯨ ꯏꯟꯗꯤꯌꯥꯟ ꯄꯣꯄꯨꯂꯦꯁꯟꯗ ꯀꯌꯥ ꯌꯥꯝꯅ ꯀꯥꯟꯅꯕꯒꯦ ꯍꯥꯏꯕꯗꯨꯒꯤ ꯃꯇꯥꯡꯗ ꯑꯃꯨꯛ ꯍꯟꯅ ꯊꯤꯖꯤꯟꯒꯅꯤ ꯍꯥꯏꯅ ꯗꯥꯛꯇꯔ ꯕꯔꯙꯟꯅ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯀꯣꯚꯤꯗ-19 ꯅꯨꯡꯇꯤꯒꯤ ꯃꯤ ꯁꯤꯕ ꯂꯦꯞꯇ꯭ꯔꯤ, ꯄꯨꯂꯤꯁ ꯏꯟꯁꯄꯦꯛꯇꯔ ꯑꯃ ꯌꯥꯎꯅ ꯑꯍꯨꯝ ꯑꯃꯒꯁꯨ ꯂꯩꯈꯤꯗ꯭ꯔꯦ, ꯄꯨꯟꯅ 75 ꯁꯨꯔꯦ꯫ ꯀꯣꯚꯤꯗ-19ꯒꯤ ꯂꯥꯏꯆꯠ ꯊꯦꯡꯅꯕꯗ ꯐ꯭ꯔꯟꯠ ꯂꯥꯏꯟ ꯋꯥꯔꯤꯌꯔ ꯑꯣꯏꯔꯤꯕ ꯃꯅꯤꯄꯨꯔ ꯄꯨꯂꯤꯁꯀꯤ ꯏꯟꯁꯄꯦꯛꯇꯔ ꯑꯃ ꯌꯥꯎꯅ ꯃꯤꯑꯣꯏ ꯑꯍꯨꯝ ꯀꯣꯚꯤꯗ-19 ꯄꯣꯖꯤꯇꯤꯚ ꯑꯣꯏꯗꯨꯅ ꯂꯩꯈꯤꯗ꯭ꯔꯦ꯫ ꯂꯩꯈꯤꯗ꯭ꯔꯕ ꯏꯟꯁꯄꯦꯛꯇꯔ ꯑꯗꯨꯒꯤ ꯃꯃꯤꯡ ꯂꯣꯡꯃꯩ ꯃꯪꯒꯤꯖꯥꯎ, ꯆꯍꯤ 59, ꯔꯥꯒꯥꯏꯂꯣꯡ ꯀꯕꯨꯏ ꯈꯨꯟꯗꯒꯤꯅꯤ꯫ ꯃꯍꯥꯛ ꯍꯧꯖꯤꯛ ꯃꯅꯤꯄꯨꯔ ꯄꯨꯂꯤꯁꯀꯤ ꯄ꯭ꯔꯣꯁꯤꯀ꯭ꯌꯨꯁꯟꯗ ꯄꯣꯁꯇꯤꯡ ꯇꯥꯕꯅꯤ꯫ ꯁꯕ ꯏꯟꯁꯄꯦꯛꯇꯔ ꯑꯣꯏꯔꯤꯉꯩ ꯃꯇꯝꯗꯒꯤ ꯄ꯭ꯔꯣꯁꯤꯀ꯭ꯌꯨꯁꯟꯗ ꯄꯣꯁꯇꯤꯡ ꯂꯩꯔꯛꯄꯅꯤ꯫ ꯃꯊꯪꯒꯤ ꯆꯍꯤꯗ ꯔꯤꯇꯥꯌꯔ ꯇꯧꯒꯗꯕꯅꯤ ꯍꯥꯏꯔꯤ꯫ ꯃꯍꯥꯛ ꯁꯣꯔ ꯍꯣꯟꯕ ꯅꯨꯡꯉꯥꯏꯔꯛꯇꯕꯗꯒꯤ ꯍꯧꯈꯤꯕ ꯇꯥꯡ 30ꯗ ꯖꯦꯅꯤꯝꯁꯇ ꯑꯦꯗꯃꯤꯠ ꯇꯧꯈꯤꯕꯅꯤ꯫ ꯑꯣꯛꯁꯤꯖꯦꯟ ꯁꯄꯣꯔꯠꯀ ꯂꯣꯏꯅꯅ ꯂꯩꯔꯛꯂꯕ ꯃꯇꯨꯡꯗ ꯉꯔꯥꯡ ꯅꯨꯡꯊꯤꯜ ꯄꯨꯡ 4 ꯔꯣꯝ ꯇꯥꯕꯗ ꯖꯦꯅꯤꯝꯁꯀꯤ ꯀꯣꯚꯤꯗ ꯀꯦꯌꯔ ꯐꯦꯁꯤꯂꯤꯇꯤꯗ ꯂꯩꯈꯤꯗꯕꯅꯤ ꯍꯥꯏꯔꯤ꯫ ꯑꯃꯔꯣꯝꯗ ꯍꯧꯈꯤꯕ ꯄꯨꯡ 24ꯗ ꯀꯣꯚꯤꯗ-19 ꯄꯣꯖꯤꯇꯤꯚ ꯑꯣꯏꯕ ꯏꯝꯐꯥꯜ ꯋꯦꯁ ꯗꯤꯁꯇ꯭ꯔꯤꯛꯇꯒꯤ ꯆꯍꯤ 74 ꯁꯨꯔꯕ ꯅꯨꯄꯤ ꯑꯃ ꯑꯃꯁꯨꯡ ꯇꯃꯦꯡꯂꯣꯡ ꯗꯤꯁꯇ꯭ꯔꯤꯛꯇ ꯑꯍꯥꯟꯕ ꯑꯣꯏꯅ ꯆꯍꯤ 94 ꯁꯨꯔꯕ ꯅꯨꯄꯥ ꯑꯃ ꯃꯁꯥ ꯃꯁꯥꯒꯤ ꯃꯌꯨꯝꯗ ꯂꯩꯈꯤꯗ꯭ꯔꯦ ꯍꯥꯏꯔꯤ꯫ ꯂꯩꯈꯤꯗ꯭ꯔꯕ ꯑꯍꯨꯝ ꯑꯁꯤ ꯊꯥꯔꯒ ꯁ꯭ꯇꯦꯠ ꯑꯁꯤꯗ ꯀꯣꯚꯤꯗ-19ꯒꯤ ꯂꯥꯏꯆꯠꯇ ꯂꯩꯈꯤꯗꯕ ꯃꯤꯒꯤ ꯃꯁꯤꯡ ꯄꯨꯟꯅ 75 ꯁꯨꯈ꯭ꯔꯦ꯫ ꯃꯔꯛꯁꯤꯗ ꯍꯧꯈꯤꯕ ꯄꯨꯡ 24ꯗ ꯀꯣꯚꯤꯗ-19ꯒꯤ ꯑꯅꯧꯕ ꯄꯣꯖꯤꯇꯤꯚ ꯀꯦꯁ 206 ꯍꯦꯟꯒꯠꯂꯛꯈꯤꯕꯒ ꯂꯣꯏꯅꯅ ꯁ꯭ꯇꯦꯠ ꯑꯁꯤꯒꯤ ꯑꯄꯨꯟꯕ ꯄꯣꯖꯤꯇꯤꯚ ꯀꯦꯁ ꯃꯁꯤꯡ 111855 ꯁꯨꯈ꯭ꯔꯦ꯫ ꯀꯣꯚꯤꯗ-19 ꯀꯃꯟ ꯀꯟꯇ꯭ꯔꯣꯜ ꯔꯨꯝꯒꯤ ꯆꯦꯔꯣꯜ ꯑꯃꯅ ꯍꯥꯏ, ꯉꯔꯥꯡ ꯅꯨꯃꯤꯗꯥꯡ ꯋꯥꯏꯔꯝ ꯄꯨꯡ 5 ꯐꯥꯎꯕꯗ ꯔꯤꯝꯁꯇ 65, ꯖꯦꯅꯤꯝꯁꯇ 48, ꯁꯦꯅꯥꯄꯇꯤꯗ ꯑꯍꯨꯝ, ꯅꯣꯅꯦꯗ 13, ꯔꯥꯖ ꯃꯦꯗꯤꯁꯤꯇꯤꯗ ꯅꯤꯄꯥꯟ, ꯀꯛꯆꯤꯡꯗ ꯑꯍꯨꯝ, ꯏꯝꯐꯥꯜ ꯏꯁꯇ ꯃꯔꯤ, ꯕꯤꯁꯅꯨꯄꯨꯔꯗ ꯑꯃ, ꯁꯤꯖ ꯍꯣꯁꯄꯤꯇꯥꯜꯗ ꯃꯔꯤ, ꯇꯃꯦꯡꯂꯣꯡꯗ ꯃꯉꯥ, ꯀꯥꯡꯄꯣꯛꯄꯤꯗ ꯅꯤꯄꯥꯟ, ꯊꯧꯕꯥꯜꯗ ꯅꯤꯄꯥꯟ, ꯕꯥꯕꯤꯅꯥ ꯗꯥꯏꯒꯅꯣꯁꯇꯤꯛꯇ 18, CMDꯗ ꯑꯅꯤ, ꯖꯤꯔꯤꯕꯥꯝꯗ ꯑꯍꯨꯝ, ꯇꯦꯡꯅꯧꯄꯜꯗ ꯃꯉꯥ, ꯆꯨꯔꯥꯆꯥꯟꯄꯨꯔꯗ ꯑꯅꯤ, ꯍꯤꯜ ꯁꯥꯏꯠ ꯍꯣꯁꯄꯤꯇꯥꯜꯗ ꯑꯃ, ꯑꯦꯗꯚꯥꯟꯁ ꯍꯣꯁꯄꯤꯇꯥꯜꯗ ꯑꯍꯨꯝ, ꯏꯝꯐꯥꯜ ꯍꯣꯁꯄꯤꯇꯥꯜꯗ ꯑꯃ ꯑꯃꯁꯨꯡ ꯁꯥꯃꯥꯔꯤꯇꯟ ꯍꯣꯁꯄꯤꯇꯥꯜꯗ ꯑꯃ, ꯄꯨꯟꯅ ꯃꯤꯑꯣꯏ 206 ꯀꯣꯚꯤꯗ-19 ꯄꯣꯖꯤꯇꯤꯚ ꯑꯣꯏꯔꯦ ꯍꯥꯏꯅ ꯀꯟꯐꯥꯔꯝ ꯇꯧꯔꯛꯈꯤ꯫ ꯑꯗꯨꯒ ꯑꯇꯣꯞꯄ ꯄꯥꯎ ꯑꯃꯅ, ꯁꯦꯟ ꯍꯨꯔꯥꯟꯕ ꯑꯃ ꯐꯥꯔꯦ, ꯁꯦꯟꯁꯨ ꯐꯪꯂꯦ꯫ ꯆꯦꯛꯀꯣꯟ ꯑꯃꯒꯤ ꯊꯣꯡ ꯐꯛꯀꯥꯏꯔꯒ ꯂꯨꯄꯥ ꯂꯥꯈ 1 ꯍꯦꯟꯕꯒꯤ ꯁꯦꯟꯐꯝ ꯍꯨꯔꯥꯜꯂꯝꯕ ꯑꯃ VDF volunteer ꯑꯃꯅ ꯃꯤꯁꯤꯡ ꯅꯥꯁꯤꯡꯗꯨꯅ ꯊꯕꯛ ꯂꯧꯈꯠꯄꯗꯒꯤ ꯍꯨꯔꯥꯟꯕ ꯃꯤꯑꯣꯏ ꯁꯦꯟꯒ ꯀꯣꯟꯅꯅ ꯐꯥꯒꯠꯄ ꯉꯝꯈ꯭ꯔꯦ꯫ VDF volunteer ꯑꯗꯨꯕꯨꯅ ꯃꯅꯥ ꯄꯤꯈ꯭ꯔꯦ꯫ ꯍꯧꯈꯤꯕ ꯊꯥꯡꯖ ꯅꯨꯃꯤꯠꯀꯤ ꯅꯣꯡꯉꯥꯜꯂꯝꯗꯥꯏꯗ ꯀꯛꯆꯤꯡ ꯂꯝꯗꯣꯡꯗ ꯂꯩꯕ ꯆꯦꯛꯀꯣꯟ ꯑꯃꯒꯤ ꯊꯣꯡ ꯐꯛꯀꯥꯏꯔꯒ ꯌꯥꯝꯂꯕ ꯁꯦꯟꯐꯝ ꯑꯗꯨ ꯍꯨꯔꯥꯜꯂꯝꯕꯅꯤ꯫ ꯍꯨꯔꯥꯟꯕ ꯅꯨꯄꯥ ꯑꯗꯨ ꯁꯣꯔꯥ ꯑꯥꯎꯠꯄꯣꯁꯠꯀꯤ ꯀꯥꯡꯕꯨꯅ ꯁꯦꯟꯒ ꯀꯣꯟꯅꯅ ꯀꯛꯆꯤꯡ ꯄꯨꯂꯤꯁꯇ ꯁꯤꯟꯅꯈ꯭ꯔꯦ꯫ SP ꯀꯛꯆꯤꯡꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯍꯨꯔꯥꯜꯂꯛꯄ ꯌꯥꯝꯂꯕ ꯁꯦꯟꯐꯝꯒ ꯀꯣꯟꯅꯅ ꯐꯥꯔꯕ ꯃꯤꯑꯣꯏ ꯑꯗꯨꯒꯤ ꯃꯃꯤꯡ ꯊꯧꯗꯥꯝ ꯕꯤꯅꯣꯗ ꯁꯤꯡꯍ, ꯆꯍꯤꯅ 30, ꯑꯄꯣꯛꯄ ꯂꯩꯈꯤꯗ꯭ꯔꯕ TH Basanta, ꯈꯣꯡꯖꯣꯝ ꯁꯥꯄꯝ ꯀꯩꯊꯦꯜ ꯃꯅꯤꯡꯗ ꯂꯩꯕꯅꯤ꯫ ꯆꯦꯔꯣꯜꯁꯤꯅ ꯍꯥꯏ, ꯑꯣꯛꯇꯣꯕꯔ 3ꯒꯤ ꯅꯣꯡꯉꯥꯜꯂꯝꯗꯥꯏ ꯄꯨꯡ 3 ꯂꯣꯝ ꯇꯥꯕꯗ ꯁꯣꯔꯥ ꯑꯥꯎꯠꯄꯣꯁꯠꯇ ꯃꯊꯧ ꯇꯥꯕ VDF volunteer P Rojit Kumar ꯀꯧꯕ ꯑꯃꯅ ꯀꯛꯆꯤꯡꯂꯣꯝꯗꯒꯤ ꯆꯤꯡꯅꯅꯤꯡꯉꯥꯏ ꯑꯣꯏꯅ ꯅꯨꯄꯥ ꯑꯃ ꯂꯥꯛꯄꯗꯒꯤ ꯃꯍꯥꯛꯅ ꯈꯥꯝꯕꯒ ꯂꯣꯏꯅꯅ ꯑꯥꯎꯠꯄꯣꯁꯠ ꯑꯗꯨꯒꯤ ꯏꯟꯆꯥꯔꯖ ASI L Surchandra ꯌꯥꯎꯅ ꯑꯇꯩ ꯄꯥꯔꯁꯣꯅꯦꯜꯁꯤꯡ ꯍꯧꯗꯣꯛꯈꯤ꯫ ꯅꯍꯥ ꯑꯗꯨ ꯃꯈꯥ ꯇꯥꯅ ꯆꯦꯛ ꯇꯧꯕꯗ ꯃꯍꯥꯛꯅ ꯄꯨꯔꯛꯄ ꯈꯥꯎ ꯑꯃꯒꯤ ꯃꯅꯨꯡꯗ ꯗ꯭ꯔꯤꯂꯤꯡ ꯃꯦꯆꯤꯟ ꯑꯃ ꯌꯥꯎꯔꯝꯕ ꯊꯦꯡꯅꯈꯤ, ꯑꯗꯨꯒ ꯑꯉꯥꯡꯕ ꯃꯆꯨꯒꯤ ꯇꯥꯋꯦꯜ ꯑꯃ ꯃꯈ꯭ꯋꯥꯡꯗ ꯌꯦꯜꯂꯤ꯫ ꯄꯨꯂꯤꯁꯅ ꯇꯥꯋꯦꯜ ꯑꯗꯨ ꯂꯧꯊꯣꯛꯅꯕ ꯍꯦꯛ ꯈꯪꯍꯟꯕ ꯃꯤꯀꯨꯞꯇ ꯈꯪꯍꯧꯗꯅ ꯑꯥꯎꯠꯄꯣꯁꯠ ꯑꯗꯨꯒꯤ ꯃꯅꯤꯡ ꯊꯪꯕꯗ ꯂꯩꯕ ꯂꯧꯕꯨꯛꯂꯣꯝꯗ ꯆꯦꯟꯈꯤꯕꯗꯒꯤ ꯇꯥꯟꯅꯔꯒ ꯃꯍꯥꯛꯄꯨ ꯂꯧꯕꯨꯛꯇꯒꯤ ꯐꯥꯕ ꯉꯝꯈꯤ ꯑꯃꯗꯤ ꯃꯁꯥ ꯆꯦꯛ ꯇꯧꯕꯗ ꯂꯨꯄꯥ ꯂꯥꯈ 1ꯒ ꯂꯤꯁꯤꯡ 22ꯒꯤ ꯁꯦꯟꯐꯝ ꯌꯥꯎꯔꯝꯕ ꯊꯦꯡꯅꯈꯤ꯫ ꯄꯨꯂꯤꯁꯅ ꯁꯦꯟ ꯑꯗꯨ ꯀꯗꯥꯏꯗꯒꯤꯅꯣ ꯍꯥꯏꯅ ꯆꯞꯈꯠꯄꯗ ꯀꯛꯆꯤꯡ ꯂꯝꯗꯣꯡꯗ ꯂꯩꯕ KSH ꯖꯣꯏ ꯁꯤꯡꯍ ꯀꯧꯕ ꯑꯃꯒꯤ ꯆꯦꯛꯀꯣꯟꯒꯤ ꯑꯣꯐꯤꯁꯀ ꯊꯣꯡ ꯐꯛꯀꯥꯏꯔꯒ ꯍꯨꯔꯥꯟꯕꯅꯤ ꯍꯥꯏꯕ ꯈꯪꯕ ꯉꯝꯈꯤ꯫ ꯃꯈꯥ ꯇꯥꯅ ꯂꯣꯒꯤ ꯊꯕꯛ ꯂꯧꯈꯠꯅꯕ ꯐꯥꯔꯕ ꯃꯤꯑꯣꯏ ꯑꯗꯨ ꯍꯨꯔꯥꯜꯂꯛꯄ ꯁꯦꯟꯐꯝ ꯑꯗꯨꯒ ꯀꯣꯟꯅꯅ ꯀꯛꯆꯤꯡ ꯄꯨꯂꯤꯁꯇ ꯁꯤꯟꯅꯔꯛꯄꯒ ꯂꯣꯏꯅꯅ ꯃꯍꯥꯛꯀꯤ ꯃꯊꯛꯇ ꯀꯦꯁ ꯑꯃ ꯂꯧꯈꯠꯂꯦ ꯍꯥꯏꯅꯁꯨ SP Y ꯚꯤꯛꯇꯣꯔꯤꯌꯥꯒꯤ ꯆꯦꯔꯣꯜ ꯑꯁꯤꯅ ꯐꯣꯡꯗꯣꯔꯛꯂꯤ꯫ VDF volunteer P Rojit ꯀꯨꯃꯥꯔꯕꯨ ꯃꯤꯠ ꯅꯥ ꯁꯤꯡꯅ ꯊꯕꯛ ꯇꯧꯗꯨꯅ ꯍꯨꯔꯥꯟꯕ ꯑꯃ ꯐꯥꯕ ꯉꯝꯈꯤꯕ ꯑꯃꯗꯤ ꯃꯈꯥ ꯇꯥꯕꯗ ꯌꯥꯝꯂꯕ ꯁꯦꯟꯐꯝꯁꯨ ꯐꯥꯒꯠꯄ ꯉꯝꯍꯟꯈꯤꯕꯒꯤ SPꯅ ꯂꯨꯄꯥ 5,000ꯒꯤ ꯃꯅꯥ ꯄꯤꯈ꯭ꯔꯦ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫